ꯏꯁꯂꯥꯝꯅ ꯐꯣꯡꯅ ꯒꯨꯅꯥꯍ ꯇꯧꯕꯕꯨ ꯑꯆꯧꯕ ꯒꯨꯅꯥꯍꯅꯤ ꯇꯥꯛꯄꯤꯔꯤ꯫ ꯃꯤꯒꯤ ꯑꯔꯣꯠꯄ ꯒꯨꯅꯥꯍꯕꯨ ꯐꯣꯡꯍꯟꯕ ꯅꯠꯇ꯭ꯔꯒ ꯐꯣꯡꯍꯟꯅꯕ ꯖꯔꯤꯌꯥ ꯑꯣꯏꯕ ꯑꯁꯤꯁꯨ ꯑꯆꯧꯕ ꯒꯨꯅꯥꯍ ꯑꯃꯅꯤ ꯍꯥꯏꯕꯤꯔꯤ꯫ ꯂꯣꯠꯅ ꯇꯧꯕ ꯒꯨꯅꯥꯍꯕꯨ ꯑꯜꯂꯥꯍꯅ ꯂꯣꯠꯁꯤꯟꯕꯤꯒꯅꯤ ꯍꯥꯏꯅ ꯋꯥꯗꯥ ꯇꯧꯕꯤꯔꯤ꯫ ꯃꯔꯝ ꯑꯁꯤꯅ ꯀꯅꯥꯒꯨꯝꯕ ꯃꯨꯁꯜꯃꯥꯟ ꯑꯃꯒꯤ ꯑꯁꯣꯏꯕ ꯑꯃꯁꯨꯡ ꯒꯨꯅꯥꯍꯕꯨ ꯃꯌꯥꯝ ꯃꯥꯡꯗ ꯄꯨꯊꯣꯛꯂꯒ ꯆꯣꯞꯍꯟꯅꯕ ꯍꯣꯠꯅꯔꯤꯕꯁꯤꯡ ꯑꯗꯨꯒꯤꯗꯃꯛꯇ ꯍꯖꯔꯠ ꯑꯕꯗꯨꯜꯂꯥ ꯕꯤꯟ ꯎꯃꯔ ꯔꯗꯤꯌꯜꯂꯥꯍꯨ ꯇꯥꯂꯥ ꯑꯟꯍꯨꯃꯥꯒꯤ ꯍꯗꯤꯁ ꯑꯁꯤꯅ ꯀꯥꯐꯤꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯤꯝꯕꯔꯗ ꯀꯥꯈꯠꯂꯒ ꯈꯣꯟꯖꯦꯜ ꯍꯧꯅ ꯂꯥꯎꯔꯒ ꯍꯥꯏꯔꯝꯃꯤ, "ꯍꯣ ꯆꯤꯟꯅ ꯏꯃꯥꯟ ꯄꯨꯔꯛꯄ ꯃꯤꯑꯣꯏꯁꯤꯡ, ꯊꯃꯣꯏꯗ ꯏꯃꯥꯟ ꯌꯧꯐꯝ ꯊꯣꯛꯄ ꯆꯥꯡ ꯌꯧꯗ꯭ꯔꯤꯕꯁꯤꯡ, ꯃꯨꯁꯜꯃꯥꯟꯁꯤꯡꯕꯨ ꯑꯋꯥꯕ ꯄꯤꯒꯅꯨ, ꯃꯈꯣꯏꯕꯨ ꯏꯀꯥꯏꯕ ꯄꯤꯒꯅꯨ ꯑꯃꯁꯨꯡ ꯃꯈꯣꯏꯒꯤ ꯑꯁꯣꯏꯕ ꯊꯤꯒꯅꯨ꯫ ꯃꯔꯝꯗꯤ ꯀꯅꯥꯒꯨꯝꯕꯅ ꯃꯨꯁꯜꯃꯥꯟ ꯑꯃꯒꯤ ꯑꯁꯣꯏꯕ ꯊꯤꯔꯕ, ꯑꯜꯂꯥꯍ ꯇꯥꯂꯥꯅ ꯃꯍꯥꯛꯀꯤ ꯑꯁꯣꯏꯕ ꯊꯤ꯫ ꯑꯜꯂꯥꯍ ꯇꯥꯂꯥꯅ ꯀꯅꯥꯒꯨꯝꯕ ꯑꯃꯒꯤ ꯑꯁꯣꯏꯕ ꯊꯤꯔꯛꯂꯕꯗꯤ ꯃꯍꯥꯛꯄꯨ ꯆꯣꯞꯍꯜꯂꯤ, ꯃꯌꯨꯝꯗ ꯂꯩꯅ ꯂꯩꯅ꯫" ꯍꯗꯤꯁ ꯑꯁꯤꯒꯤ ꯔꯥꯋꯤꯁꯨ ꯑꯣꯏꯔꯤꯕ ꯍꯖꯔꯠ ꯅꯥꯐꯤ ꯔꯖꯤꯌꯜꯂꯥꯍꯨ ꯇꯥꯂꯥ ꯑꯟꯍꯨꯅ ꯍꯥꯏ, ꯅꯣꯡꯃ ꯏꯕꯅꯦ ꯎꯃꯔ ꯔꯖꯤꯌꯜꯂꯥꯍꯨ ꯇꯥꯂꯥ ꯑꯟꯍꯨꯅ ꯀꯥꯕꯥꯗ ꯌꯦꯡꯂꯒ ꯍꯥꯏꯔꯝꯃꯤ, "ꯀꯥꯕꯥ, ꯅꯍꯥꯛꯀꯤ ꯊꯥꯛ ꯀꯌꯥꯗ ꯋꯥꯡꯂꯤꯕ, ꯑꯗꯨꯕꯨ ꯑꯜꯂꯥꯍꯒꯤ ꯃꯤꯠꯌꯦꯡꯗ ꯃꯣꯃꯤꯟ ꯑꯃꯒꯤ ꯊꯥꯛ ꯅꯍꯥꯛꯉꯣꯟꯗꯒꯤ ꯍꯦꯟꯅ ꯋꯥꯡꯏ꯫" ꯍꯖꯔꯠ ꯏꯕꯅꯦ ꯑꯕꯥꯁ ꯔꯖꯤꯌꯜꯂꯥꯍꯨ ꯇꯥꯂꯥ ꯑꯟꯍꯨꯃꯥꯒꯤ ꯔꯤꯋꯥꯌꯠ ꯑꯃꯗꯅ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯀꯥꯕꯥꯒꯤ ꯃꯥꯏꯀꯩꯗ ꯌꯦꯡꯂꯒ ꯑꯉꯛꯄ ꯆꯥꯔꯗꯨꯅ ꯍꯥꯏꯔꯝꯃꯤ, "ꯂꯥ ꯏꯂꯥꯍ ꯏꯜꯂꯜꯂꯥꯍ, ꯍꯣ ꯀꯥꯕꯥ, ꯅꯍꯥꯛ ꯑꯁꯤ ꯀꯌꯥꯗ ꯁꯦꯡꯂꯤꯕ, ꯅꯍꯥꯛꯀꯤ ꯃꯅꯝ ꯀꯌꯥꯗ ꯅꯨꯡꯁꯤꯔꯤꯕ, ꯑꯃꯁꯨꯡ ꯅꯍꯥꯛꯀꯤ ꯊꯥꯡ ꯀꯌꯥꯗ ꯋꯥꯡꯂꯤꯕ, ꯑꯗꯨꯕꯨ ꯃꯣꯃꯤꯟꯒꯤ ꯏꯖꯠ ꯑꯃꯁꯨꯡ ꯃꯒꯨꯟꯅ ꯅꯍꯥꯛꯉꯣꯟꯗꯒꯤ ꯍꯦꯜꯂꯤ꯫ ꯑꯜꯂꯥꯍꯅ ꯅꯍꯥꯛꯄꯨ ꯃꯒꯨꯟ ꯂꯩꯅ ꯁꯦꯝꯃꯤ꯫ ꯃꯇꯧ ꯑꯁꯨꯝꯅ ꯃꯣꯃꯤꯟꯒꯤ ꯃꯥꯜ, ꯏ ꯑꯃꯁꯨꯡ ꯏꯖꯠꯄꯨ ꯃꯒꯨꯟ ꯂꯩꯅ ꯁꯦꯝꯃꯤ꯫ ꯃꯒꯨꯟ ꯑꯁꯤꯒꯤ ꯃꯔꯝꯗꯒꯤ ꯀꯅꯥꯒꯨꯝꯕ ꯃꯣꯃꯤꯟ ꯑꯃꯒꯤ ꯃꯔꯝꯗ ꯐꯠꯇꯕ ꯋꯥꯈꯜ ꯈꯟꯕ ꯑꯁꯤ ꯐꯥꯎꯕ ꯍꯔꯥꯝ ꯑꯣꯏꯍꯟꯕꯤꯔꯝꯂꯦ꯫" ꯑꯜꯂꯥꯍꯅ ꯄꯤꯅꯕꯤꯔꯤꯕ ꯃꯇꯝ ꯑꯁꯤꯕꯨ ꯊꯧꯁꯥꯗꯕ ꯇꯧꯔꯣꯏꯁꯤ꯫ ꯑꯐꯕ ꯊꯕꯛꯁꯤꯡꯗ ꯁꯤꯖꯤꯟꯅꯍꯧꯅꯕ ꯍꯣꯠꯅꯁꯤ꯫ ꯑꯜꯂꯥꯍꯅ ꯑꯩꯈꯣꯏꯗ ꯄꯤꯔꯤꯕ ꯒ꯭ꯌꯥꯟ ꯂꯧꯁꯤꯡ ꯑꯁꯤꯒꯤ ꯃꯇꯦꯡꯗꯒꯤ ꯗꯤꯟꯒꯤ ꯈꯤꯗꯃꯠ ꯇꯧꯔꯒ ꯑꯥꯈꯤꯔꯠꯀꯤ ꯆꯦꯡꯖꯦꯜ ꯂꯥꯡꯍꯧꯁꯤ꯫ ꯃꯁꯤꯅꯤ ꯑꯩꯈꯣꯏꯗ ꯍꯌꯦꯡ ꯀꯥꯟꯅꯒꯗꯧꯔꯤꯕ, ꯑꯇꯩꯗꯤ ꯅꯤꯡꯉꯝꯂꯛꯂꯣꯏꯗꯕ ꯉꯥꯛꯇꯅꯤ꯫